ꯐꯔꯦ, ꯀꯔꯤ ꯀꯔꯝꯕ ꯑꯅꯧꯕ ꯅꯨꯡꯉꯥꯏꯕ ꯄꯥꯎ ꯂꯩꯕꯅꯣ? ꯇꯝꯃꯨ ꯇꯥꯁꯤ꯫ ꯑꯦ ꯌꯥꯝꯕꯨꯡ, ꯑꯩꯈꯣꯏ ꯑꯅꯤꯕꯨ ꯍꯥꯠꯀꯦ ꯇꯧꯔꯝꯕ ꯂꯪꯒꯟꯖꯥꯎꯒꯤ ꯁꯒꯣꯜ ꯑꯉꯧꯕꯗꯨ ꯇꯣꯡꯂꯒ ꯊꯣꯛꯈꯤꯕꯗꯒꯤ ꯍꯟꯖꯤꯜꯂꯛꯇ꯭ꯔꯦ, ꯁꯤꯈ꯭ꯔꯦ ꯍꯥꯏꯗꯨꯅ ꯂꯩꯔꯨꯔꯕ ꯒꯣꯔꯒꯣꯗꯨ ꯃꯌꯨꯝꯗ ꯑꯃꯨꯛ ꯍꯜꯂꯛꯂꯦ ꯍꯥꯏ꯫ ꯑꯦ, ꯃꯗꯨꯗꯤ ꯅꯨꯡꯉꯥꯏꯕ ꯄꯥꯎ ꯅꯠꯇꯦꯅꯦ꯫ ꯅꯨꯡꯉꯥꯏꯕ ꯄꯥꯎ ꯅꯠꯇꯦꯕ꯫ ꯈꯔꯦ, ꯑꯩꯅ ꯑꯁꯨꯝ ꯈꯟꯕꯗ ꯉꯥꯎꯁꯤꯟꯅꯕꯁꯤꯅ ꯑꯁꯨꯝ ꯑꯁꯨꯝ ꯃꯥꯡꯕꯇꯅꯦ ꯃꯍꯦꯟꯁꯤꯜꯂꯛꯏ꯫ ꯍꯟꯗꯛꯀꯤ ꯃꯄꯣꯛꯀꯤ ꯑꯩꯅ ꯊꯥꯖꯃꯥꯟꯕꯤ ꯂꯧꯕ ꯑꯃꯨꯛ ꯐꯪꯒꯗꯕꯁꯨ ꯂꯩꯇ꯭ꯔꯦ꯫ ꯅꯇꯩꯃ ꯊꯔꯣ ꯁꯪꯕꯤꯒ ꯏꯆꯥꯅꯨꯄꯥꯗꯨꯒ ꯑꯃꯨꯛ ꯀꯧꯔꯨꯔꯁꯤꯔꯥ ꯈꯜꯂꯛꯂꯕꯅꯤꯅꯦ ꯑꯩꯗꯤ꯫ ꯑꯩꯈꯣꯏ ꯕꯥꯖꯤꯗ ꯍꯥꯏꯕ ꯏꯀꯥꯏꯗꯅ ꯂꯩꯔꯕꯅꯤ꯫ ꯈꯔꯦ, ꯅꯪꯅ ꯕꯥꯖꯤꯗ ꯑꯃꯨꯛꯇ ꯍꯧꯗꯣꯛꯎꯅꯦ꯫ ꯁꯦ, ꯁꯦ, ꯁꯣꯏꯔꯦ ꯌꯥꯝꯕꯨꯡ꯫ ꯑꯩꯒꯤꯗꯃꯛ ꯂꯩꯁꯥꯕꯤ ꯐꯥꯗ꯭ꯔꯤꯉꯩꯗ ꯌꯥꯝꯕꯨꯡ ꯒ꯭ꯌꯥꯟ ꯇꯥꯕꯤꯅꯨꯀꯣ꯫ ꯂꯩꯁꯥꯕꯤꯒ ꯑꯩꯒ ꯊꯨꯡꯅꯔꯕ ꯃꯇꯨꯡꯗꯕꯨꯗꯤ ꯉꯥꯎꯁꯤꯟꯅꯕ ꯇꯣꯛꯄ ꯇꯥꯕꯅꯤ꯫ ꯑꯩꯅ ꯉꯥꯎꯁꯤꯟꯅꯕꯗ ꯃꯇꯝ ꯑꯗꯨꯗꯗꯤ ꯂꯩꯁꯥꯕꯤꯅ ꯌꯥꯔꯣꯏꯗ꯫ ꯍꯦ, ꯃꯤꯅ ꯍꯥꯏꯔꯤꯁꯤ ꯇꯥꯗꯅ ꯃꯥꯅ ꯃꯣꯟꯗ꯭ꯔꯪ ꯑꯃꯨꯛ ꯁꯥꯟꯅꯔꯤꯅꯤ꯫ ꯁꯥꯛꯇꯥ ꯄꯨꯗꯥꯗꯨꯗ ꯀꯅꯥ ꯅꯨꯄꯤꯅꯅꯣ ꯅꯉꯣꯟꯗ ꯌꯥꯗꯣꯔꯤꯕ? ꯀꯩꯐꯥ ꯑꯩꯉꯣꯟꯗꯐꯥꯎ ꯀꯅꯥꯁꯨ ꯌꯥꯗ꯭ꯔꯕꯗ꯫ ꯅꯌꯥꯅ ꯎꯆꯤꯒꯤ ꯃꯌꯥꯗꯨ ꯉꯥꯏꯔꯦ꯫ ꯆꯤꯛꯄꯨ ꯆꯤꯛꯂꯛꯀꯗ꯭ꯔꯥ ꯍꯥꯏꯅ ꯄꯥꯈꯠꯀꯅꯤꯅꯦ ꯑꯩꯕꯣ꯫ ꯌꯥꯝꯕꯨꯡꯅ ꯂꯩꯁꯥꯕꯤꯕꯨ ꯑꯩꯒꯤ ꯑꯃꯨꯛꯇꯪ ꯑꯣꯏꯍꯟꯕꯤꯌꯨ ꯌꯥꯝꯕꯨꯡ꯫ ꯏꯄꯟ ꯈꯨꯂꯥꯛꯄꯗ ꯌꯥꯝꯕꯨꯡꯅ ꯍꯥꯏꯌꯨ ꯍꯥꯏꯕ ꯈꯨꯗꯤꯡꯃꯛ ꯅꯅꯥꯎ ꯍꯥꯏꯖꯔꯒꯦ꯫ ꯀꯩꯗꯧꯒꯦ ꯌꯥꯝꯕꯨꯡ? ꯑꯃꯔꯣꯝꯗ ꯒꯣꯔꯒꯣꯁꯨ ꯑꯋꯥꯕ ꯈꯨꯗꯣꯡꯊꯤꯕ ꯀꯌꯥ ꯃꯥꯌꯣꯛꯅꯔꯕꯁꯨ ꯃꯥꯏ ꯄꯥꯛꯅ ꯃꯌꯨꯝ ꯌꯧꯔꯛꯇꯨꯅ ꯃꯌꯨꯝꯒꯤ ꯐꯃꯨꯡꯗ ꯇꯨꯝꯂꯔꯕꯗ ꯌꯥꯍꯧꯒꯅꯤ, ꯅꯣꯡꯉꯥꯜꯂꯦ, ꯅꯨꯃꯤꯠ ꯋꯥꯡꯈ꯭ꯔꯦ ꯍꯥꯏꯕ ꯐꯥꯎꯕ ꯈꯟꯈꯤꯗ꯭ꯔꯦ꯫ ꯑꯃꯔꯣꯝꯗ ꯊꯥꯖꯃꯥꯟꯕꯤꯁꯨ ꯃꯥꯒꯤ ꯅꯨꯄꯥꯕꯨ ꯄꯣꯊꯥꯍꯜꯂꯝꯃꯤ, ꯍꯧꯗꯣꯛꯄ ꯇꯧꯔꯝꯗꯦ꯫ ꯃꯆꯥꯒꯤ ꯋꯥꯈꯜꯗ ꯑꯍꯤꯡ ꯀꯌꯥ ꯇꯨꯝꯈꯤꯗ꯭ꯔꯕ ꯃꯃꯥ ꯂꯨꯈ꯭ꯔꯥꯕꯤ ꯉꯥꯡꯕꯤꯁꯨ ꯉꯁꯤꯗꯤ ꯌꯥꯍꯧꯒꯅꯤ ꯈꯪꯈꯤꯗ꯭ꯔꯦ꯫ ꯃꯃꯩꯊꯪꯗꯗꯤ ꯅꯣꯡꯉꯥꯟꯕꯒꯤ ꯏꯃꯨꯡꯒꯤ ꯊꯕꯛ ꯊꯧꯔꯝꯁꯤꯡ ꯁꯤꯠ ꯁꯤꯠꯅ ꯇꯧꯔꯨꯔꯕ ꯃꯇꯨꯡ ꯊꯥꯖꯃꯥꯟꯕꯤ ꯒꯣꯔꯒꯣꯒꯤ ꯅꯥꯛꯇ ꯆꯪꯂꯛꯏ꯫ ꯃꯍꯧꯁꯥ ꯅꯨꯡꯇꯤ ꯅꯨꯃꯤꯠ ꯈꯨꯗꯤꯡꯒꯤꯗꯤ ꯅꯣꯡꯉꯥꯜꯂꯛꯄꯗ ꯒꯣꯔꯒꯣꯒꯤ ꯁꯛꯇꯝ ꯍꯦꯛ ꯍꯦꯛ ꯍꯣꯡꯂꯝꯃꯤ꯫ ꯃꯥꯒꯤ ꯑꯊꯤꯕ ꯁꯛꯇꯝ ꯑꯗꯨꯗ ꯍꯦꯛꯇꯃꯛ ꯍꯟꯖꯤꯜꯂꯛꯄꯅꯤ꯫ ꯑꯗꯨꯕꯨ ꯉꯁꯤꯗꯤ ꯒꯣꯔꯒꯣꯒꯤ ꯁꯛꯇꯝ ꯍꯣꯡꯂꯝꯗꯦ꯫ ꯊꯥꯖꯃꯥꯟꯕꯤꯁꯨ ꯄꯨꯝꯅꯃꯛ ꯑꯁꯤ ꯍꯧꯖꯤꯛꯇꯃꯛ ꯅꯤꯡꯁꯤꯡꯂꯛꯏ꯫ ꯃꯥꯒꯤ ꯅꯨꯄꯥꯗ ꯃꯨꯟꯅ ꯌꯦꯡꯗꯨꯅ ꯂꯩꯔꯝꯃꯤ꯫ ꯑꯦ, ꯊꯥꯖꯃꯥꯟꯕꯤ, ꯀꯔꯤꯅꯣ ꯅꯪꯅ ꯆꯥꯊꯣꯛꯀꯗꯧꯕ ꯌꯦꯡꯂꯤꯗꯨꯕꯣ? ꯍꯥꯟꯅꯗꯤ ꯅꯣꯡ ꯍꯦꯛ ꯉꯥꯟꯕꯒ ꯅꯪꯒꯤ ꯁꯛꯇꯣ ꯒꯣꯔꯒꯣ ꯑꯣꯏꯔꯝꯃꯤꯗꯅ꯫ ꯑꯗꯨ ꯉꯁꯤꯗꯤ? ꯑꯩꯒꯤ ꯅꯥꯛꯁꯤꯗ ꯐꯝꯂꯣ, ꯊꯥꯖꯃꯥꯟꯕꯤ꯫ ꯉꯁꯤꯗꯤ ꯑꯩ ꯅꯉꯣꯟꯗ ꯑꯔꯨꯕ ꯋꯥ ꯈꯔ ꯍꯥꯏꯒꯦ꯫ ꯃꯥꯏ ꯃꯥꯏ ꯁꯅꯥ, ꯅꯪ ꯑꯃꯨꯛ ꯆꯠꯈꯤꯒꯗꯕ ꯑꯣꯏꯔꯕꯗꯤ ꯑꯔꯨꯕ ꯋꯥꯒ ꯑꯝꯇ ꯍꯥꯏꯕꯤꯔꯅꯨ꯫ ꯑꯩ ꯀꯔꯤꯃꯠꯇ ꯍꯪꯖꯔꯔꯣꯏ꯫ ꯅꯠꯇꯦꯗ, ꯄꯥꯈꯠꯀꯅꯨ, ꯍꯧꯖꯤꯛꯇꯤ ꯑꯩ ꯀꯗꯥꯏꯗꯁꯨ ꯆꯠꯈꯤꯒꯗꯕ ꯂꯩꯇ꯭ꯔꯦ꯫ ꯇꯥꯏꯕꯪ ꯁꯦꯝꯕ ꯂꯥꯏꯅꯤꯡꯊꯧꯅ ꯑꯩꯈꯣꯏꯕꯨ ꯊꯧꯖꯥꯟꯕꯤꯔꯦ꯫ ꯑꯁꯨꯝꯅ ꯉꯥꯏꯍꯥꯛꯀꯤ ꯃꯇꯨꯡꯗꯗꯤ ꯃꯇꯩ ꯃꯅꯥꯎ ꯐꯝꯃꯤꯟꯅꯗꯨꯅ ꯅꯨꯡꯁꯤꯅ ꯋꯥꯔꯤ ꯁꯥꯟꯅꯔꯝꯃꯤ꯫ ꯒꯣꯔꯒꯣꯅ ꯍꯥꯏꯕ ꯈꯨꯗꯤꯡ ꯊꯥꯖꯃꯥꯟꯕꯤꯅ ꯌꯥꯝꯅ ꯆꯦꯛꯁꯤꯟꯅ ꯇꯥꯔꯝꯃꯤ꯫ ꯊꯥꯖꯃꯥꯟꯕꯤ, ꯑꯩꯈꯣꯏ ꯑꯅꯤꯒꯤ ꯑꯆꯧꯕ ꯌꯦꯛꯅꯕ ꯃꯪꯗꯥꯅꯤ ꯍꯥꯏꯕꯗꯨꯗꯤ ꯇꯥꯏꯕꯪ ꯃꯄꯨ ꯂꯥꯏꯅꯤꯡꯊꯧꯅ ꯆꯥꯟꯕꯤꯗꯨꯅ ꯃꯥꯡꯍꯟꯕꯤꯈ꯭ꯔꯦ꯫ ꯑꯗꯨꯕꯨ ꯏꯃꯥꯅ ꯇꯥꯛꯄꯤꯕꯒꯨꯝ ꯍꯤꯡꯂꯤ ꯃꯈꯩꯗꯤ ꯑꯩꯈꯣꯏꯒꯤ ꯃꯔꯨꯞ ꯂꯩꯕꯒꯨꯝ ꯌꯦꯛꯅꯕꯁꯨ ꯁꯣꯏꯗꯅ ꯂꯩꯔꯛꯀꯅꯤ꯫ ꯃꯔꯝ ꯑꯁꯤ ꯂꯩꯕꯅ ꯑꯩꯈꯣꯏ ꯌꯥꯝꯅ ꯆꯦꯛꯁꯤꯟꯕ ꯇꯥꯕꯅꯤ, ꯊꯥꯖꯃꯥꯟꯕꯤ꯫ ꯑꯩꯒꯤ ꯁꯅꯥ ꯈꯨꯗꯣꯞ ꯌꯥꯏꯑꯣꯏꯕꯤ ꯑꯁꯤꯒꯤ ꯃꯔꯝꯗ ꯀꯅꯥꯗꯁꯨ ꯋꯥꯔꯤ ꯂꯤꯊꯣꯛꯄ ꯌꯥꯗꯦꯀꯣ꯫ ꯈꯨꯗꯣꯞ ꯑꯁꯤ ꯍꯦꯛ ꯂꯩꯔꯤ ꯃꯈꯩꯗꯤ ꯑꯩꯈꯣꯏ ꯑꯅꯤꯒꯤ ꯑꯋꯥꯠꯄ ꯑꯃꯠꯇꯁꯨ ꯂꯩꯔꯣꯏ꯫ ꯊꯣꯛꯎ ꯍꯥꯏꯕ ꯈꯨꯗꯤꯡ ꯊꯣꯛꯀꯅꯤ꯫ ꯑꯗꯨꯕꯨ ꯊꯣꯛꯎ ꯍꯥꯏꯕ ꯈꯨꯗꯤꯡ ꯊꯣꯛꯏ ꯍꯥꯏꯗꯅ ꯃꯥꯕꯨ ꯉꯥꯏꯍꯥꯛ ꯂꯩꯇꯅ ꯁꯤꯖꯤꯟꯅꯕꯗꯤ ꯂꯥꯏꯅꯤꯡꯊꯧꯒꯤ ꯑꯄꯥꯝꯕ ꯅꯠꯇꯦ꯫ ꯎꯄꯥꯏ ꯂꯩꯇ꯭ꯔꯕ, ꯇꯉꯥꯏ ꯐꯠꯇ꯭ꯔꯕ ꯃꯇꯥꯡꯗꯗ ꯁꯤꯖꯤꯟꯅꯔꯤ ꯃꯈꯩ ꯃꯇꯝ ꯁꯥꯡꯅ ꯈꯨꯗꯣꯞ ꯑꯁꯤꯒꯤ ꯃꯄꯨ ꯑꯣꯏꯖꯕ ꯐꯪꯒꯗꯧꯔꯤꯕꯅꯤ꯫ ꯋꯥꯐꯝ ꯑꯁꯦ ꯑꯩꯈꯣꯏ ꯑꯅꯤ ꯆꯞ ꯃꯥꯟꯅꯅ ꯈꯪꯃꯤꯟꯅꯗꯕ ꯌꯥꯗꯕꯅꯤ, ꯊꯥꯖꯃꯥꯟꯕꯤ꯫ ꯑꯩ ꯈꯪꯖꯔꯦ ꯁꯅꯥ꯫ ꯈꯨꯗꯣꯞ ꯑꯁꯤꯒꯤ ꯃꯔꯝꯗꯅꯦ ꯑꯩ ꯀꯅꯥꯗꯁꯨ ꯍꯥꯏꯗꯣꯛꯂꯣꯏ꯫ ꯅꯨꯡꯁꯥ ꯊꯤꯕꯤꯔꯨꯔꯅꯨ꯫ ꯐꯔꯦ, ꯑꯗꯨꯗꯤ ꯉꯁꯤꯗꯤ ꯅꯪꯅ ꯍꯦꯛ ꯄꯥꯝꯖꯕ ꯑꯃ ꯍꯥꯏꯌꯨ꯫ ꯑꯩ ꯈꯨꯗꯣꯞ ꯑꯁꯤꯗ ꯅꯤꯖꯔꯒ ꯅꯪꯒꯤ ꯑꯄꯥꯝꯕꯗꯣ ꯄꯤꯔꯒꯦ꯫ ꯃꯥꯒꯤ ꯅꯨꯄꯥ ꯒꯣꯔꯒꯣꯒꯤ ꯋꯥ ꯇꯥꯕꯗ ꯊꯥꯖꯃꯥꯟꯕꯤ ꯌꯥꯝꯅ ꯍꯔꯥꯎꯖꯔꯝꯃꯤ꯫ ꯃꯤꯀꯨꯞ ꯈꯔꯗꯪ ꯃꯥꯒꯤ ꯑꯄꯥꯝꯕ ꯈꯜꯂꯝꯃꯤ꯫ ꯇꯨꯃꯤꯟ ꯂꯩꯈ꯭ꯔꯤꯁꯤꯕꯨ ꯑꯄꯥꯝꯕ ꯑꯃꯠꯇꯁꯨ ꯂꯩꯇ꯭ꯔꯕ꯭ꯔꯣ? ꯁꯟꯕꯤꯅꯦ, ꯃꯆꯥ ꯆꯦꯟꯕꯤ ꯐꯖꯕ ꯑꯃ ꯄꯥꯝꯃꯦ꯫ ꯏꯪꯈꯣꯜꯒꯤ ꯁꯖꯤꯛ ꯑꯐꯕ ꯑꯁꯦ ꯄꯤꯖꯅꯕ꯫ ꯈꯨꯗꯣꯞ ꯌꯥꯏꯑꯣꯏꯕꯤꯗ ꯁꯟꯕꯤ ꯃꯆꯥ ꯆꯦꯟꯕꯤ ꯑꯃ ꯅꯤꯖꯅꯕ ꯃꯇꯩ ꯃꯅꯥꯎ ꯑꯅꯤꯗꯣ ꯍꯧꯒꯠꯇꯨꯅ ꯃꯄꯥꯟꯗ ꯊꯣꯛꯂꯛꯂꯝꯃꯤ꯫ ꯍꯦ ꯈꯨꯗꯣꯞ ꯌꯥꯏꯑꯣꯏꯕꯤ, ꯑꯩꯒꯤ ꯂꯣꯏꯅꯕꯤ ꯊꯥꯖꯃꯥꯟꯕꯤꯒꯤꯗꯃꯛ ꯁꯟꯕꯤ ꯃꯆꯥ ꯆꯦꯟꯕꯤ ꯐꯖꯔꯕ ꯑꯃ ꯄꯤꯅꯕꯤꯌꯣ꯫" ꯏꯁ, ꯏꯃꯥ, ꯌꯥꯝ ꯐꯖꯩꯌꯦ ꯁꯟꯕꯤꯁꯦ꯫ ꯃꯆꯥꯁꯤꯅ ꯀꯌꯥꯃꯨꯛ ꯐꯖꯔꯤꯕ꯫